ꯊꯨꯅ ꯑꯊꯨꯕ ꯃꯇꯝꯗ ꯆꯥꯒꯦ ꯍꯥꯏꯕꯗ ꯃꯌꯥꯝ ꯄꯨꯝꯅꯃꯛ ꯌꯦꯡꯅꯔꯁꯤꯀꯣ ꯍꯧꯔꯁꯤ ꯑꯩꯈꯣꯏ ꯃꯤꯃꯤ ꯁꯤꯡꯖꯨ ꯆꯥꯕ ꯅꯪꯅ ꯑꯄꯥꯝꯕ ꯑꯗꯨꯝ ꯍꯥꯞꯄ ꯆꯥꯅꯔꯣꯀꯣ ꯑꯩꯗꯤ ꯁꯤ ꯑꯣꯏꯅ ꯍꯥꯞꯄꯒ ꯑꯗꯨꯝ ꯆꯥꯔꯒꯦ ꯃꯌꯥꯝ ꯑꯩꯈꯣꯏ ꯃꯤꯃꯤ ꯁꯤꯡꯖꯨ ꯆꯥꯗꯣꯏꯅꯦꯀꯣ ꯃꯌꯥꯝꯁꯨ ꯆꯥꯁꯤ ꯂꯥꯛꯑꯣ ꯃꯣꯏꯔꯥꯡ ꯊꯝꯅꯥꯄꯣꯛꯄꯤꯗ ꯑꯩꯈꯣꯏ ꯁꯣꯏꯃꯧꯁꯤ ꯃꯌꯥꯝ ꯁꯤ ꯀꯣꯠꯄ ꯍꯥꯞꯆꯔꯦ ꯁꯤꯗ ꯑꯩꯗꯤ ꯈꯔ ꯆꯥꯒꯟꯕꯁꯤ ꯄꯥꯝꯕꯅꯤꯅ ꯑꯩꯗꯤ ꯈꯔ ꯆꯥꯔꯅꯤꯍꯦ ꯆꯥꯔꯣ ꯆꯥꯛ ꯆꯥꯒ ꯅꯝꯃꯒꯦ ꯑꯩꯒ ꯂꯩꯔꯝꯅꯦꯍꯦ ꯌꯥꯝ ꯍꯥꯎꯕ꯭ꯔꯕ ꯅꯪꯅ ꯌꯥꯝ ꯆꯥꯗꯣꯏꯗꯨꯕꯣ ꯃꯔꯣꯏ ꯆꯨꯞꯄ ꯌꯥꯝ ꯍꯥꯎꯋꯦ ꯆꯥꯛꯇꯤ ꯆꯥꯔꯣꯏꯗ꯭ꯔꯥ ꯆꯥꯛꯇꯤ ꯊꯣꯡꯗꯔꯣ ꯃꯤꯃꯤ ꯁꯤꯡꯖꯨꯁꯦ ꯌꯥꯝ ꯍꯥꯎꯃꯟꯕ ꯆꯥꯈ꯭ꯔꯕꯨ ꯈꯟꯗꯦꯗ ꯌꯥꯝ ꯍꯥꯎꯋꯦ ꯈꯨꯍꯥꯎ ꯆꯥꯗꯦꯍꯦ ꯈꯔ ꯅꯝꯃꯒꯦꯍꯦ ꯍꯥꯎꯋꯦ ꯍꯥꯎꯕ꯭ꯔꯣ ꯌꯥꯝ ꯍꯥꯎꯋꯦ ꯈꯨꯍꯥꯎ ꯆꯥꯗ ꯃꯣꯕꯥꯏꯜ ꯃꯇꯨꯡꯗꯁꯨ ꯑꯃꯨꯛ ꯃꯤꯃꯤ ꯁꯤꯡꯖꯨ ꯆꯥꯒꯦ ꯆꯥꯈꯤꯅꯤ ꯍꯥꯏꯔꯛꯑꯅꯨꯀꯣ ꯆꯥꯈꯤꯅꯤ ꯇꯥꯏꯃꯤꯡꯁꯤ ꯑꯣꯏꯗꯗꯤ ꯆꯥꯅꯕ ꯍꯣꯏ ꯅꯨꯡꯁꯥ ꯁꯥꯕꯅꯤꯅ ꯆꯥꯛꯇꯤ ꯌꯥꯝ ꯍꯥꯞꯄꯔꯣꯏ ꯈꯤꯇꯪ ꯍꯥꯞꯀꯦꯀꯣ ꯍꯣꯏ ꯍꯣꯏ ꯆꯥꯛꯀ ꯇꯣꯠꯂ ꯆꯥꯗꯣꯏꯔꯣ ꯅꯪ ꯃꯤꯃꯤꯁꯦ ꯆꯥꯛꯅꯁꯨ ꯌꯥꯝ ꯍꯥꯎꯔꯦ ꯑꯁꯤꯟꯕꯗ ꯀꯣꯠꯈꯤꯒꯦ ꯈꯦꯟꯖꯧꯅꯦꯀꯣ ꯌꯥꯝ ꯍꯥꯎꯋꯦ ꯆꯥꯎ ꯆꯥꯎ ꯑꯩꯗꯤ ꯃꯣꯔꯣꯛ ꯌꯥꯝ ꯁꯥꯏꯌꯦ ꯆꯞ ꯆꯥꯏ ꯑꯩꯉꯣꯟꯗꯗꯤ ꯆꯞ ꯆꯥꯏꯌꯦ ꯁꯤꯟꯗꯁꯨ ꯀꯣꯠꯆꯈꯤꯒꯦ ꯇꯤꯜꯍꯧꯁꯤꯃꯗ ꯑꯩꯁꯦ ꯌꯥꯝ ꯄꯥꯝꯖꯔꯦ ꯉꯁꯤꯗꯤ ꯍꯥꯎ ꯃꯦꯔꯥ ꯄꯨꯂꯣꯛꯄ ꯄꯛꯅꯅꯦ ꯃꯥꯅ ꯌꯥꯝ ꯆꯥꯕ ꯀꯟꯅ ꯐꯩ ꯍꯥꯎꯋꯦ ꯑꯃ ꯍꯥꯎꯋꯦ ꯈꯨꯍꯥꯎ ꯆꯥꯗꯦ ꯐꯖꯅ ꯍꯥꯎꯔꯦ ꯃꯌꯥꯝꯁꯨ ꯆꯥꯁꯤ ꯂꯥꯛꯑꯣ ꯑꯝꯇ ꯍꯥꯏꯕꯤꯔꯛꯑꯣꯗꯣ ꯃꯌꯥꯝ ꯁꯤ ꯌꯥꯝ ꯍꯥꯎꯔꯦ ꯃꯣꯏꯔꯥꯡ ꯊꯝꯅꯥꯄꯣꯛꯄꯤ ꯆꯥꯅꯤꯡꯉꯗꯤ ꯁꯤ ꯁꯦꯝꯍꯜꯂ ꯆꯥꯕ ꯌꯥꯏ ꯑꯩꯈꯣꯏ ꯆꯥꯅꯤꯡꯕ ꯃꯤ ꯂꯩꯔꯗꯤ ꯁꯨꯝ ꯍꯥꯏꯕꯤꯔꯛꯑꯣꯁꯨ ꯑꯩꯈꯣꯏ ꯃꯤꯁꯟꯗ ꯃꯂꯥ ꯁꯦꯝꯍꯟꯒꯦ ꯏꯅꯥꯎꯅꯨꯄꯤ ꯑꯁ ꯌꯥꯝ ꯍꯥꯎꯔꯦ ꯈꯨꯍꯥꯎ ꯆꯥꯗꯦ ꯑꯃꯨꯛꯀꯗꯒ ꯅꯝꯕꯤꯌꯨ ꯆꯥꯛ ꯅꯪꯅ ꯈꯔ ꯀꯩꯅꯣ ꯀꯩꯗꯧꯋꯦꯕ ꯍꯥꯎꯔꯦ ꯍꯥꯎꯔꯦ ꯈꯨꯍꯥꯎ ꯆꯥꯗꯦ ꯆꯥ ꯑꯝꯇꯒ ꯄꯥꯏꯖꯒꯦ ꯆꯞ ꯆꯥꯏ ꯇꯟꯖꯥꯁꯤꯗꯀꯣ ꯑꯗꯩ ꯑꯩꯈꯣꯏ ꯆꯥꯛ ꯂꯥꯝꯃꯛꯄꯩ ꯇꯟꯖꯥ ꯃꯤꯃꯤ ꯁꯤꯡꯖꯨꯁꯤꯒ ꯑꯗꯩ ꯆꯥꯁꯤꯃꯒ ꯁꯥꯁꯤꯃ ꯇꯧꯔ ꯆꯥ ꯑꯁ ꯌꯥꯝ ꯍꯥꯎꯋꯦ ꯑꯁ ꯌꯥꯝ ꯍꯥꯎꯔꯦ ꯌꯥꯝ ꯍꯥꯎꯔꯦ ꯑꯩꯈꯣꯏ ꯃꯂꯥꯁꯦ ꯂꯛꯈꯤꯃꯤ ꯌꯥꯝ ꯆꯦꯟꯕꯅꯦꯍꯦ ꯊꯣꯡꯕ ꯊꯥꯛꯄ ꯍꯩꯕꯁꯦ ꯂꯛꯈꯤꯃꯤ ꯆꯦꯜꯂꯦ ꯑꯩꯅ ꯍꯥꯏꯕꯀꯣ ꯑꯗꯨ ꯂꯛꯈꯤꯃꯤ ꯌꯥꯝ ꯆꯦꯜꯂꯦ ꯑꯩꯈꯣꯏ ꯃꯂꯥꯁꯦ ꯑꯁ ꯍꯥꯎꯔꯦ ꯑꯩꯗꯤ ꯆꯥꯛ ꯅꯪꯒꯨꯝ ꯅꯝꯕꯅꯦ ꯍꯥꯏꯗꯤ ꯃꯥꯅ ꯃꯪꯒꯟꯁꯦ ꯃꯌꯥ ꯀꯩꯁꯨ ꯇꯧꯗꯧ ꯃꯥꯜꯂꯦ ꯑꯩꯈꯣꯏꯗꯤ ꯌꯥꯈꯩ ꯇꯤꯛꯑꯦ ꯌꯥꯔꯦ ꯈꯤꯇꯪ ꯆꯥꯒꯦ ꯑꯩ ꯁꯤ ꯂꯣꯏꯁꯤꯜꯂꯒꯦ ꯑꯗꯨꯗꯤ ꯑꯁ ꯑꯩ ꯁꯤ ꯂꯣꯏꯁꯤꯜꯂꯅꯤ ꯑꯗꯨꯗꯤ ꯑꯩ ꯍꯥꯎꯔꯦꯕ ꯌꯥꯝꯅ ꯆꯥꯕꯩꯗꯃꯛꯇ ꯄꯨꯊꯣꯛꯄ ꯌꯥꯔꯅꯤꯀꯣ ꯑꯁ ꯁꯥꯁꯨ ꯁꯥꯏꯌꯦꯅꯦ ꯑꯩꯈꯣꯏꯗꯤ ꯄꯛ ꯆꯞ ꯆꯥꯏꯌꯦ ꯃꯣꯔꯣꯛ ꯈꯪꯗꯦ ꯑꯩꯗꯤ ꯃꯣꯔꯣꯛ ꯆꯥꯕ ꯉꯝꯗꯕ꯭ꯔꯥ ꯈꯪꯗꯦ ꯃꯣꯔꯣꯛ ꯌꯥꯝ ꯁꯥꯏ ꯊꯨꯝ ꯃꯣꯔꯣꯛ ꯑꯗꯒꯤ ꯆꯞ ꯆꯥꯏ ꯆꯞ ꯆꯥꯏ ꯌꯥꯝ ꯍꯥꯎꯋꯦ ꯄꯣꯠ ꯑꯝꯇ ꯂꯦꯝꯍꯜꯂꯗꯤ ꯄꯥꯝꯃꯨꯏ ꯂꯦꯝꯍꯟꯕ ꯌꯥꯗꯦ ꯂꯣꯏ ꯆꯥꯗꯕꯅꯦ ꯌꯥꯝ ꯍꯥꯎꯕꯅꯦ ꯈꯦꯟꯖꯣꯡꯁꯤꯅ ꯆꯥ ꯐꯩ ꯆꯥ ꯂꯣꯏꯁꯤꯜꯂꯁꯦ
มือเลยมัน เลยมันแบบงานยังตั้งทักษิณเลย yang thay hồ da tara mu yo da na ma อย่าง ma เรายามปามนะทราบสิกัน เฮา เดียว เราทราบว่าที่แกไม่ต้องกัน เฮามันสัตว์ยามชาเนี่ยปามมาทราบสิดีก็ ตังนะตัน ดั นะ ก จ้า เอาอยู่เลยบอกว่าสานิ่งกับสานิ่งกับทราบตัวนี้ดักแต่อย่างด้วยสิพยายามมีชิงอยู่มาสานิ่งเมื่อไรเราจะสมอดตัวเบียร์พยายามนี่คุยมาลานฉันจะได้นี่สยามเฮาเลย ควบดี สักคมดีเขาเป่าเลยเด้อ ดีโดยชิลันเลยทราบจะเลยนะมายาม ho ha me ko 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 lo de เพิ่มด้วย